PAPPMꯅ ITLFꯇ ꯑꯥꯏꯟꯕꯨ ꯈꯨꯠꯇ ꯄꯥꯏꯗꯅꯕ ꯆꯦꯛꯁꯤꯟ ꯋꯥ ꯊꯝꯈ꯭ꯔꯦ꯫ ꯄꯥꯎ ꯑꯁꯤ ꯉꯁꯤ ꯅꯨꯡꯊꯤꯜ ꯐꯣꯡꯈꯤꯕ ꯄꯥꯟꯗꯝ ꯄꯥꯎꯆꯦꯗꯒꯤ ꯂꯧꯈꯠꯆꯕꯅꯤ꯫ ꯊꯥ ꯑꯁꯤꯒꯤ ꯍꯧꯈꯤꯕ ꯆꯩꯆꯠ 15ꯒꯤ ꯅꯨꯃꯤꯗꯥꯡꯗ ꯆꯨꯔꯆꯥꯟꯄꯨꯔꯗ ꯊꯣꯛꯈꯤꯕ ꯊꯧꯗꯣꯛ ꯑꯃꯒ ꯃꯔꯤ ꯂꯩꯅꯅ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯗꯤꯁꯇ꯭ꯔꯤꯛ ꯑꯁꯤꯒꯤ SPꯗ ꯃꯔꯥꯜ ꯁꯤꯕ ꯈꯛꯇ ꯅꯠꯇꯅ ꯃꯤꯌꯥꯝꯕꯨ ꯑꯥꯏꯟ ꯈꯨꯠꯇ ꯄꯥꯏꯍꯟꯅꯕ ꯏꯟꯁꯤꯟꯕꯒꯤ ꯊꯧꯑꯣꯡ ꯆꯠꯊꯗꯅꯕ People's Alliance for Peace and Progress Manipur, PAPPMꯅ ITLFꯇ ꯆꯦꯛꯁꯤꯟ ꯋꯥ ꯊꯝꯂꯛꯂꯦ꯫ PAPPMꯒꯤ ꯄ꯭ꯔꯁꯤꯗꯦꯟꯠ ꯃꯌꯥꯡꯂꯥꯡꯕꯝ ꯕꯣꯕꯤ ꯃꯤꯇꯩꯅ ꯊꯥꯗꯣꯔꯛꯄ ꯆꯦꯔꯣꯜ ꯑꯃꯗ, ꯀꯨꯀꯤ ꯃꯤꯂꯤꯇꯦꯟꯠꯁꯤꯡꯒꯤ ꯐ꯭ꯔꯟꯇꯦꯜ ꯑꯣꯔꯒꯅꯥꯏꯖꯦꯁꯟ ꯑꯃ ꯑꯣꯏꯔꯤꯕ ITLFꯅ ꯆꯨꯔꯆꯥꯟꯄꯨꯔ ꯗꯤꯁꯇ꯭ꯔꯤꯛꯀꯤ SPꯒꯤ ꯃꯊꯛꯇ ꯃꯔꯥꯜ ꯁꯤꯅꯕꯒꯤ ꯍꯛ ꯂꯩꯇꯦ, ꯂꯣꯏꯅꯅ ꯃꯤꯌꯥꯝꯕꯨ ꯑꯥꯏꯟ ꯈꯨꯠꯇ ꯄꯥꯏꯍꯟꯅꯕꯒꯤ ꯊꯧꯁꯤꯜ ꯌꯥꯠꯂꯣꯏꯗꯕꯅꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ITLF, ꯀꯣꯇꯨ ꯑꯃꯗꯤ ꯀꯨꯀꯤ ꯏꯟꯄꯤꯒꯨꯝꯕ ꯀꯨꯀꯤ ꯃꯤꯂꯤꯇꯦꯟꯠꯁꯤꯡ, ꯆꯤꯐꯁꯤꯡ, ꯏꯂꯥꯏꯠꯁꯤꯡ ꯑꯃꯗꯤ ꯐ꯭ꯔꯟꯇꯦꯜ ꯑꯣꯔꯒꯅꯥꯏꯖꯦꯁꯟꯁꯤꯡꯅ ꯂꯥꯂꯣꯡ ꯀꯌꯥ ꯌꯥꯠꯂꯦ꯫ ꯃꯁꯥꯒꯤ ꯂꯝꯒꯤ ꯍꯛ ꯂꯩꯇꯕ ꯐꯨꯔꯨꯞ ꯑꯁꯤꯅ ꯃꯁꯥꯒꯤ ꯍꯛ ꯇꯥꯟꯕꯗ ꯍꯧꯈꯤꯕ ꯏꯔꯥꯡꯗ ꯃꯤꯑꯣꯏꯁꯤꯡ ꯑꯗꯨ ꯂꯩꯈꯤꯗꯕꯅꯤ꯫ ꯑꯆꯨꯝꯕꯃꯛꯇꯤ ꯀꯨꯀꯤꯒꯤ ꯇ꯭ꯔꯦꯗꯤꯁꯟꯅ ꯄꯤꯔꯤꯕ ꯀꯨꯀꯤ ꯃꯤꯌꯥꯝꯒꯤ ꯐꯟꯗꯥꯃꯦꯟꯇꯦꯜ ꯔꯥꯏꯠꯁꯤꯡ ꯀꯨꯀꯤ ꯃꯤꯂꯤꯇꯦꯟꯠꯁꯤꯡ, ꯆꯤꯐꯁꯤꯡ ꯑꯃꯗꯤ ꯐ꯭ꯔꯟꯇꯦꯜ ꯑꯣꯔꯒꯅꯥꯏꯖꯦꯁꯟꯁꯤꯡꯅ ꯂꯥꯟꯅ ꯁꯤꯖꯤꯟꯅꯔꯤ꯫ ꯂꯣꯏꯅꯅ ꯃꯅꯤꯄꯨꯔꯒꯤ ꯃꯥꯌꯣꯛꯇ ꯊꯕꯛ ꯇꯧꯅꯕ ꯃꯤꯌꯥꯝꯗ ꯏꯟꯁꯤꯟꯗꯨꯅ ꯃꯁꯥ ꯈꯛꯇꯒꯤ ꯈꯟꯕ ꯃꯑꯣꯡꯗ ꯃꯈꯣꯏꯅ ꯊꯝꯂꯤꯕ ꯄꯥꯟꯗꯝ ꯑꯗꯨ ꯐꯪꯅꯕ ꯍꯣꯠꯅꯔꯤ꯫ ꯅꯣꯡꯃ ꯅꯠꯇ꯭ꯔꯒ ꯅꯣꯡꯃꯗꯤ ꯀꯨꯀꯤ ꯃꯤꯌꯥꯝꯅ ꯍꯥꯏꯔꯤꯕ ꯃꯈꯣꯏꯕꯨ ꯂꯥꯟꯅ ꯂꯝꯖꯤꯡꯂꯤꯕ ꯑꯦꯖꯦꯟꯁꯤꯁꯤꯡ ꯑꯁꯤꯒꯤ ꯃꯊꯛꯇ ꯂꯥꯟ ꯍꯧꯔꯛꯄꯒꯤ ꯃꯇꯝ ꯑꯗꯨ ꯂꯥꯛꯈꯤꯒꯅꯤ꯫ ꯃꯇꯝ ꯑꯗꯨꯗ ITLFꯅ ꯃꯈꯣꯏꯅ ꯇꯧꯖꯈꯤꯕ ꯑꯔꯥꯟꯕꯁꯤꯡ ꯑꯗꯨ ꯈꯪꯖꯔꯛꯄ ꯃꯇꯝꯗ ꯈꯣꯡꯐꯝ ꯍꯟꯗꯣꯛꯆꯅꯕꯒꯤ ꯇꯥꯟꯖꯥ ꯐꯪꯂꯔꯣꯏ ꯍꯥꯏꯔꯤ꯫ ꯆꯦꯔꯣꯜ ꯑꯗꯨꯅ ꯃꯈꯥ ꯇꯥꯔꯗꯨꯅ ꯀꯨꯀꯤ ꯅꯥꯔꯀꯣ ꯇꯦꯔꯣꯔꯤꯁꯠꯁꯤꯡ ꯇꯥꯟꯊꯣꯛꯈꯣ, ꯃꯅꯤꯄꯨꯔ ꯀꯜꯂꯨ ꯑꯃꯗꯤ ꯏꯟꯗꯤꯌꯥ ꯀꯜꯂꯨ ꯍꯥꯏꯕ ꯋꯥꯈꯜꯂꯣꯟꯒꯤ ꯃꯈꯥꯗ ꯉꯔꯥꯡ ꯇꯝꯄꯥꯛꯀꯤ ꯗꯤꯁꯇ꯭ꯔꯤꯛꯁꯤꯡꯗ ꯆꯪꯁꯤꯟꯈꯤꯕ ꯃꯥꯁ ꯄ꯭ꯔꯣꯇꯦꯁ ꯑꯗꯨꯗ ꯁꯔꯨꯛ ꯌꯥꯈꯤꯕ ꯈꯣꯡꯖꯪꯂꯣꯏ ꯈꯨꯗꯤꯡꯃꯛꯄꯨ PAPPFꯅ ꯊꯥꯒꯠꯄ ꯐꯣꯡꯗꯣꯔꯛꯂꯦ꯫ ꯊꯥꯒꯠꯄ ꯐꯣꯡꯗꯣꯛꯄꯒꯤ ꯋꯥꯔꯣꯜ ꯑꯗꯨꯅ ꯍꯥꯏ, ꯉꯔꯥꯡ ꯆꯠꯊꯈꯤꯕ ꯃꯥꯁ ꯗꯦꯃꯣꯟꯁꯇ꯭ꯔꯦꯁꯟ ꯃꯅꯨꯡꯗ ꯃꯅꯤꯄꯨꯔꯗ ꯅꯨꯡꯁꯤ ꯆꯥꯟꯅꯕ ꯑꯃꯗꯤ ꯇꯪꯗꯨ ꯂꯩꯇꯥꯕ ꯄꯨꯔꯛꯅꯕꯒꯤꯗꯃꯛ ꯑꯩꯈꯣꯏ ꯁꯥꯟꯇꯤ ꯄꯥꯝꯃꯤ, AR ꯂꯧꯊꯣꯛꯈꯣ, ꯀꯨꯀꯤ ꯃꯤꯂꯤꯇꯦꯟꯠꯁꯤꯡꯒ ꯇꯧꯔꯤꯕ ꯁꯨ ꯍꯟꯗꯣꯛꯎ ꯍꯥꯏꯕꯅꯆꯤꯡꯕ ꯇꯣꯉꯥꯟ ꯇꯣꯉꯥꯟꯕ ꯈꯣꯜꯂꯥꯎꯁꯤꯡꯁꯨ ꯂꯥꯎꯈꯤ ꯍꯥꯏꯕ ꯋꯥꯐꯝ ꯊꯝꯂꯛꯄꯒ ꯂꯣꯏꯅꯅ ꯅꯨꯡꯁꯤꯔꯕ ꯁ꯭ꯇꯦꯠ ꯑꯁꯤꯒꯤ ꯑꯃꯗꯤ ꯂꯩꯕꯥꯛ ꯄꯨꯝꯕꯒꯤ ꯍꯦꯟꯅ ꯑꯐꯕ ꯄꯨꯔꯛꯅꯕꯒꯤꯗꯃꯛ ꯑꯩꯈꯣꯏ ꯃꯈꯥ ꯇꯥꯅ ꯄꯨꯟꯅ ꯈꯨꯠꯁꯝꯅꯅ ꯆꯪꯁꯤꯟꯃꯤꯟꯅꯈꯤꯁꯤ ꯍꯥꯏꯕ ꯋꯥꯐꯝꯁꯨ ꯊꯝꯂꯛꯂꯦ꯫